ꯍꯦꯜꯂꯣ ꯃꯌꯥꯝ, ꯁꯤꯁꯦ ꯑꯩꯈꯣꯏ ꯃꯤꯇꯩꯒꯤ ꯑꯆꯥꯄꯣꯠ ꯍꯥꯏꯇꯥꯔꯦ, ꯃꯅꯤꯄꯨꯔꯒꯤ ꯑꯆꯥꯄꯣꯠ꯫ ꯍꯣꯏ, ꯒꯨꯋꯥꯍꯥꯇꯤꯗ ꯐꯪꯉꯤ ꯃꯅꯤꯄꯨꯔꯒꯤ ꯑꯆꯥꯄꯣꯠ꯫ ꯑꯁꯤꯁꯦ ꯀꯕꯣꯛ, ꯀꯩꯅꯣ, ꯍꯣꯏꯅꯦ, ꯀꯕꯣꯛꯅꯤ, ꯆꯥꯍꯨꯒꯤ ꯀꯕꯣꯛꯅꯤ ꯁꯤꯁꯦ꯫ ꯈꯔ ꯈꯔ ꯃꯨꯔꯤꯁꯦ ꯎꯔꯕ? ꯆꯥꯍꯨ ꯃꯨꯕꯤ ꯍꯥꯏꯇꯥꯔꯦ, ꯑꯃꯨꯕ ꯈꯔ ꯈꯔ ꯌꯥꯎꯕꯁꯦ꯫ ꯁꯤ ꯑꯅꯤꯈꯛ ꯄꯨꯔꯛꯑꯦ꯫ ꯑꯗꯣ ꯑꯁꯤꯅ ꯆꯨꯝꯅꯒꯤ ꯑꯩꯈꯣꯏꯒꯤ ꯀꯕꯣꯛꯅꯤ, ꯂꯗꯨ ꯍꯥꯏꯇꯥꯔꯦ, ꯀꯕꯣꯛꯀꯤ ꯂꯗꯨ ꯁꯤꯁꯦ꯫ ꯑꯁ, ꯂꯨꯍꯣꯡ ꯀꯕꯣꯛꯀ ꯃꯥꯟꯕꯅꯤ꯫ ꯁꯤ ꯑꯁꯨꯃꯥꯏꯒ ꯇꯧꯕꯗꯤ ꯌꯥꯝ ꯐꯖꯔꯅꯤ ꯁꯤꯁꯦ꯫ ꯑꯗꯨꯒ ꯁꯤꯅ ꯃꯩꯔꯥ ꯍꯥꯏꯗꯨꯒꯤꯅꯦ, ꯕꯣꯔꯤꯅꯤ ꯃꯌꯥꯝ꯫ ꯕꯣꯔꯤ, ꯕꯣꯔꯤ ꯃꯩꯔꯥ, 60 ꯔꯨꯄꯤꯁ꯫ 60 ꯔꯨꯄꯤꯁꯅꯤ ꯃꯩꯔꯥꯒꯤ ꯕꯣꯔꯤ꯫ Manufactured and marketed Meira Foods, Brahmapur, Aribam Leikai, Imphal. Brahmapur. ꯂꯣꯏꯅꯁꯦ ꯃꯅꯤꯄꯨꯔꯒꯤ ꯄ꯭ꯔꯣꯗꯛ ꯉꯥꯛꯇꯅꯤ ꯁꯤꯁꯦ ꯃꯌꯥꯝ꯫ ꯁꯤ ꯆꯥꯒ ꯊꯛꯄ ꯍꯥꯎꯔꯅꯤ꯫ ꯑꯩꯈꯣꯏꯗꯤ ꯒꯨꯋꯥꯍꯥꯇꯤꯗ ꯂꯩꯔꯁꯨ ꯃꯅꯤꯄꯨꯔꯒꯤ ꯄꯣꯠ ꯆꯥꯕ ꯐꯪꯉꯤ ꯃꯌꯥꯝ꯫ ꯌꯥꯝ ꯍꯔꯥꯎꯔꯦ ꯑꯗꯨꯒꯤ꯫ ꯁꯤꯅꯤ ꯌꯦꯡꯉꯣ ꯃꯌꯥꯝ, ꯑꯁꯤ ꯑꯁꯥꯝꯗ ꯂꯩꯕ ꯕꯦꯅꯤꯐꯤꯠ, ꯑꯁꯥꯝꯒꯤ ꯄꯤꯊꯥ꯫ ꯑꯁꯤꯁꯤ ꯌꯦꯡꯉꯨꯁꯦ, ꯃꯅꯨꯡꯗ ꯖꯨꯕꯤꯅꯤ꯫ ꯄꯤꯊꯥꯁꯦ ꯇꯤꯜꯒꯤꯁꯨ ꯌꯥꯎꯋꯦ, ꯊꯣꯏꯗꯤꯡꯗꯣ ꯇꯤꯜ ꯀꯧꯔꯤꯁꯤꯒ, ꯇꯤꯜꯒꯤꯁꯨ ꯄꯤꯊꯥꯅꯤ ꯃꯅꯨꯡꯗ ꯁꯤꯁꯦ ꯌꯥꯎꯅꯩ꯫ ꯑꯁꯤꯅ ꯖꯨꯕꯤꯒꯤ, ꯑꯩꯗꯤ ꯖꯨꯕꯤꯒꯤ ꯄꯥꯝꯃꯤ, ꯍꯥꯎꯔꯤ꯫ ꯑꯗꯨꯅꯤ, ꯑꯗꯣ ꯖꯨꯕꯤꯒꯤ ꯆꯥꯟꯅꯗꯕ, ꯄꯥꯝꯗꯕꯗꯣ ꯀꯩꯅꯣ, ꯃꯣꯏꯗꯤ ꯍꯥꯎꯇꯕ ꯀꯩꯅꯣ, ꯑꯦꯛꯁꯄꯥꯏꯔꯤ ꯗꯦꯠ ꯑꯣꯏꯕ, ꯈꯔ ꯑꯄꯨꯝꯕ ꯌꯥꯎꯕꯗꯣ ꯖꯨꯕꯤꯗ, ꯑꯗꯣ ꯍꯩꯅꯗꯕ ꯃꯤ ꯈꯔ ꯌꯥꯎꯔꯤꯑꯕ꯫ ꯍꯣꯏꯗꯤ ꯑꯩꯈꯣꯏꯁꯨ ꯍꯩꯅꯗꯦꯅ, ꯑꯩꯗꯤ ꯑꯝꯇ ꯊꯦꯡꯅꯗ꯭ꯔꯤ ꯑꯗꯨꯒꯨꯝꯕꯗꯣ꯫ ꯑꯗꯨꯒꯤ ꯃꯤ ꯈꯔ ꯖꯨꯕꯤ ꯆꯥꯟꯅꯗꯦ, ꯑꯩꯗꯤ ꯄꯥꯝꯃꯤ, ꯖꯨꯕꯤ ꯁꯨꯝ ꯄꯥꯝꯃꯤ ꯑꯩꯗꯤ꯫ ꯑꯗ ꯑꯦꯛꯁꯄꯥꯏꯔꯤ ꯗꯦꯠ ꯌꯦꯡꯉꯒ ꯂꯩꯔꯗꯤ ꯀꯩꯁꯨꯝ ꯁꯣꯏꯗꯦꯕ꯫ ꯑꯗꯨꯒ ꯁꯤꯅ ꯌꯦꯡꯉꯣ, ꯃꯅꯤꯄꯨꯔꯒꯤ ꯃꯩꯇꯩꯒꯤ ꯑꯆꯥꯄꯣꯠ ꯍꯥꯏꯇꯥꯔꯦ, ꯀꯕꯣꯛ, ꯆꯥꯍꯧ ꯃꯨꯕꯤꯒꯤ ꯀꯕꯣꯛꯀꯤ ꯂꯗꯨ, ꯑꯗꯣ ꯁꯤꯅ ꯆꯨꯝꯅꯒꯤ ꯁꯨꯝ ꯀꯕꯣꯛꯀꯤ ꯂꯗꯨ ꯍꯥꯏꯇꯥꯔꯦ꯫ ꯍꯥꯏꯗꯤ ꯃꯩꯇꯩꯒꯤ ꯑꯆꯥꯄꯣꯠ, ꯃꯅꯤꯄꯨꯔꯤ ꯑꯥꯏꯇꯦꯝꯅꯤ ꯑꯁꯤꯁꯦ, ꯑꯆꯥꯄꯣꯠ꯫ ꯑꯁꯤꯅ ꯑꯁꯥꯃꯤꯁꯀꯤ, ꯑꯁꯤꯅꯤꯁꯦ ꯒꯨꯋꯥꯍꯥꯇꯤꯗ ꯂꯩꯕꯒꯤ, ꯀꯩ ꯍꯥꯏꯇꯥꯔꯦ, ꯀꯥꯟꯅꯕ ꯍꯥꯏꯇꯥꯔꯦ꯫ ꯑꯅꯦ ꯀꯩꯅꯣꯗꯣ, ꯒꯨꯋꯥꯍꯥꯇꯤꯗ ꯂꯩꯕꯒꯤ ꯑꯁꯥꯝꯒꯤꯁꯨ ꯃꯅꯤꯄꯨꯔꯒꯤꯁꯨ ꯑꯆꯥꯄꯣꯠ ꯆꯥꯕ ꯐꯪꯉꯦ꯫ ꯑꯩꯈꯣꯏꯗꯤ ꯌꯥꯝ ꯍꯔꯥꯎꯔꯦ, ꯅꯨꯡꯉꯥꯏꯔꯦ ꯑꯗꯨꯅ꯫ ꯃꯤ ꯌꯥꯝꯗ꯭ꯔꯦ ꯌꯦꯡꯉꯨ, ꯐꯤ ꯂꯩꯕ ꯂꯥꯛꯏꯅꯦ꯫ ꯁꯤ ꯑꯣꯝꯀꯦꯁꯔꯤ ꯕꯨꯇꯤꯛꯇꯅꯤ꯫ ꯑꯣ, ꯁꯤ ꯑꯩꯒꯤ ꯐꯤ ꯇꯥꯏꯍꯜꯂꯦ꯫ ꯁꯤ ꯐꯤꯁꯨ ꯌꯣꯜꯂꯦ꯫ ꯏꯁ, ꯏꯃꯥ, ꯇ꯭ꯔꯥꯐꯤꯛ ꯖꯥꯝ꯫ ꯌꯦꯡꯉꯣ꯫ ꯃꯅꯤꯄꯨꯔꯤ ꯕꯁꯇꯤ ꯄꯜꯇꯟ ꯕꯖꯥꯔꯗꯅꯤ ꯁꯤꯁꯦ꯫ ꯑꯦꯛꯗꯝ ꯂꯣꯏꯔꯦ꯫ ꯄꯨꯔꯥ ꯚꯤ ꯇ꯭ꯔꯥꯐꯤꯛ ꯖꯥꯝ ꯉꯥꯛꯇꯅꯤ꯫ ꯚꯤ ꯆꯤꯀꯦꯟ꯫ ꯁꯤꯒ ꯃꯣꯏꯅ ꯑꯩ ꯐꯅꯦꯛ ꯇꯥꯏꯍꯜꯂꯤ꯫ ꯑꯩ ꯐꯅꯦꯛ ꯇꯥꯏꯍꯟꯕ ꯂꯥꯛꯏꯅꯦ ꯁꯤꯒ꯫ ꯃꯤꯅ ꯆꯤꯜꯂꯦ, ꯑꯣꯡꯀꯦꯁꯣꯔꯤꯗ ꯌꯥꯝ ꯕꯤꯖꯤꯅꯤ꯫ ꯃꯤꯒ ꯋꯥꯔꯤ ꯁꯥꯕꯒ ꯁꯪꯗꯦ꯫ ꯑꯗꯨꯅꯦ ꯕ꯭ꯂꯥꯎꯁꯁꯦ ꯌꯦꯡꯉꯨꯁꯦ꯫ ꯕ꯭ꯂꯥꯎꯁꯇꯣ꯫ ये मेरा नाम बोलने से वो लोग आपको अच्छे रेस्पेक्ट करेगा। कहाँ जाएगा पूछने से ये क्लब। ꯆꯦꯡꯒꯨꯝ ꯃꯆꯥ ꯃꯆꯥꯁꯤ ꯄꯥꯝꯃꯒ ꯂꯩ ꯌꯥꯅꯤ꯫ मेरे ग्रैंडमा ने डोनेट किया था ये क्लब। कोई कुछ तुमको बोलेगा ना, तुम वहाँ जवाब मत दो। यहाँ तक आओ, फिर उसका बाद सेनापति। शेयर करेगा। इधर सुना? बैंक है ना, ICICI bank है क्या? ATM। ꯃꯤ ꯁꯨꯝ ꯂꯥꯛꯑꯦ, ꯁꯨꯝ ꯂꯥꯛꯑꯦ꯫ बैंक है, एक बैंक है मणिपुरी का, मणिपुरी बस्ती का। Central bank. Central bank है ना? हाँ, ये सामने अपोजिट में है। ओ, इसका ꯃꯤ ꯆꯤꯟꯕꯁꯤ ꯌꯦꯡꯉꯨꯁꯦ꯫ लड़की है, फिर नहीं। ꯅꯪ ꯂꯥꯛꯑꯕ? ꯑꯩ ꯐꯅꯦꯛ ꯇꯥꯏꯕ ꯂꯥꯛꯏꯅꯦ꯫ हाँ, फिर? ꯁꯤꯁꯨ ꯆꯝꯅ ꯐꯖꯩ꯫ इधर है तो, इसका बिल्डिंग भी इधर है। बारिन सिंह। करण सिंह है क्या? हाँ, कौन है वो? मेरा मामा का लड़का है। बोलो, क्या प्रॉब्लम है? मामा का लड़का है? हाँ। उन लोग का तो मणिपुर में है ना? हाँ। वही है। हाँ। और हम लोग का रिलेटिव ꯁꯦ ꯑꯩꯈꯣꯏꯒꯤ ꯕꯤꯁꯅꯨꯄ꯭ꯔꯤꯌꯥ ꯃꯩꯇꯩꯅꯤ ꯃꯣꯏꯁꯦ꯫ ꯃꯣꯏꯁꯨ ꯃꯩꯇꯩꯒꯤ ꯐꯤ ꯃꯌꯥꯝ ꯑꯃ ꯂꯩ꯫ बारिन तो मेरा मामा का लड़का है। ओ, अच्छा। वो जो ये बिल्डिंग जो दिखाई दे रहे हैं ना, उसका है। हाँ, हाँ, हाँ। हम लोग का ꯁꯤꯅꯤ ꯉꯁꯤ ꯑꯣꯡꯀꯦꯁꯣꯔꯤ ꯕꯨꯇꯤꯛꯀꯤ ꯐꯤꯕꯝ꯫ ꯁꯤ ꯑꯩꯁꯨ ꯂꯥꯛꯑꯦ꯫ मणिपुर में है, तो हम लोग की ज्यादा है। ꯁꯤ ꯅꯨꯡꯉꯥꯏꯕꯅꯤ꯫ हम लोग आना से इधर ही आता है। ये बारिन घर में। ꯃꯤ ꯌꯥꯝꯃꯟꯅ ꯑꯩꯒꯤ ꯕ꯭ꯂꯥꯎꯁꯇꯣ ꯑꯣꯏꯔꯔꯣꯏ ꯉꯁꯤ꯫ ꯐꯅꯦꯛ ꯌꯦꯡꯁꯤ꯫ वो माथा खराब कर दे रहा है। क्यों ले आया पता नहीं, वो लड़का ने। ꯀꯔꯤ ꯇꯥꯏꯞ ꯐꯅꯦꯛ? ꯆꯥꯛꯆꯥꯕꯤ ꯅꯠꯇ꯭ꯔꯒ? नहीं, नहीं। ꯑꯗꯨ ꯂꯦꯅꯤꯟꯁꯦ ꯁꯥꯄꯣ꯫ ꯑꯗꯨ ꯂꯦꯅꯤꯟ ꯅꯠꯇꯦ꯫ ꯅꯠꯇꯦ, ꯁꯦ, ꯁꯦ, ꯁꯦ꯫ না, না, কম রেঞ্জত কি আপোনাৰ ꯃꯣꯏꯔꯥꯡ ꯊꯥꯀꯥꯍꯦ লাগে। ꯃꯣꯏꯔꯥꯡ ꯊꯥꯀꯥ লাগে। ꯃꯤꯅꯤꯃꯝ ꯀꯌꯥꯗ ꯂꯩꯒꯦ ꯃꯣꯏꯔꯥꯡ? 600꯫ ꯀꯗꯥꯏꯅꯣ? ꯑꯩ ꯄꯨꯊꯣꯔꯛꯀꯦ꯫ ꯑꯟꯇꯤ, ꯑꯗꯩ ꯁꯥꯏꯠꯇꯩ ꯄꯤꯔꯛꯑꯣ꯫ ꯑꯣ, ꯁꯤꯖꯤꯜ কৈ আছে, ময়ো যাব লাগে। ꯑꯁꯤꯒꯤ ꯄꯣꯂꯤꯊꯤꯟꯗꯣ ꯀꯥꯏ ꯆꯠꯈ꯭ꯔꯦ? ꯆꯦ ꯎꯅ ꯑꯗꯩ ꯃꯆꯥꯗꯣ ꯄꯤꯔꯛꯑꯣ꯫ ꯕꯤꯍꯨ ꯕꯖꯥꯔꯅꯤ꯫ ꯁꯤ ꯂꯧꯒꯦ ꯍꯥꯏꯔꯣ? ꯁꯤꯁꯨ ꯐꯖꯩ꯫ ꯑꯄꯥꯝꯕ ꯈꯟꯕꯤꯔꯣ ꯍꯥꯏꯗꯣ꯫ ꯅꯨꯄꯤꯁꯨ ꯅꯨꯄꯥꯁꯨ ꯄꯨꯔꯥꯅꯤꯁꯦ꯫ ꯐꯨꯜ ꯕꯤꯖꯤꯅꯦꯁꯅꯦ ꯍꯥꯏꯗꯣ ꯁꯤꯁꯦ꯫ ꯕꯤꯍꯨ ꯌꯧꯔꯦ ꯑꯩꯈꯣꯏ ꯁꯤꯒ, ꯑꯗꯨꯒꯤ ꯑꯅꯧꯕ ꯐꯤ ꯁꯦꯠꯅꯩ ꯕꯤꯍꯨꯗ, ꯆꯩꯔꯥꯎꯕ ꯍꯥꯏꯇꯥꯔꯦ꯫ ꯁꯤ ꯃꯣꯏ ꯃꯔꯣꯟꯁꯦ ꯇꯥꯎ꯫ ꯃꯣꯏꯁꯤꯁꯨ ꯃꯤ ꯃꯌꯥꯝ ꯑꯃ ꯂꯥꯛꯑꯦꯕ꯫ ꯂꯣꯏ ꯃꯤ ꯂꯥꯛꯏ ꯁꯤꯒ꯫ ꯑꯗꯨ ꯆꯝꯅ ꯐꯖꯩ, ꯑꯗꯨꯁꯨ ꯎꯔꯤꯔꯣꯝꯗꯣ꯫ ꯀꯌꯥꯝꯅꯣ? ꯃꯅꯦꯅ ꯂꯥꯏ ꯇꯤꯟ ꯈꯣꯏꯔꯝꯕꯒꯤ ꯌꯥꯔꯦ꯫ ꯑꯗꯣ ꯈꯨꯗꯩ ꯃꯥꯟꯕ ꯐꯤꯗꯨꯞꯇꯣ ꯀꯩ, ꯑꯗꯨꯗꯨꯗꯤ ꯑꯗꯨꯃꯥꯏꯅ ꯁꯦꯠꯇꯣ ꯀꯌꯥꯝ ꯄꯤꯒꯦ? ꯁꯦꯝ꯫ ꯃꯤꯇꯩ ꯐꯤꯁꯦ ꯀꯌꯥꯝ ꯗꯤꯃꯥꯟ ꯂꯩꯈ꯭ꯔꯅꯣ ꯁꯦ ꯌꯦꯡꯉꯨ, ꯕꯦꯗꯁꯤꯠ꯫ ꯁꯤ ꯄꯥꯔꯨꯅꯨ, ꯑꯁꯤ ꯄꯤꯡꯁꯤꯒ ꯃꯥꯟꯅꯩ꯫ ꯈꯔꯅꯤ ꯃꯣꯏꯅ꯫ ꯃꯟꯗꯤꯔ ꯆꯠꯄꯒꯤ ꯂꯥꯏ ꯈꯨꯔꯨꯝꯕꯒꯤ ꯍꯦꯟꯅ ꯃꯣꯏ ꯑꯖꯥꯛꯄꯅꯤ ꯄꯥꯝꯃꯤꯁꯦ꯫ कितना फनेक लेगा आप लोग? ओयान लेगा? ꯃꯣꯏ ꯃꯔꯣꯟꯁꯦ꯫ সব হবা তো, ফানেক। সব হবা তো। সব হবা। তোর হবাই, হবাই। ꯍꯣꯕꯥ ꯍꯥꯏꯗꯤ ꯀꯩꯅꯣ? সবই হবা আছে। জানি ꯍꯥꯏꯕ꯫ ꯑꯣ, ꯌꯥꯅꯤ꯫ ꯑꯣ꯫ ও, এই কি খারাপ আছে? इसमें और क्या कलर बाकी है? ꯑꯣꯜ ꯂꯣꯏ ꯐꯪꯉꯦ꯫ ꯌꯦꯜꯂꯣꯁꯤꯁꯨ ꯐꯖꯔꯦ꯫ ꯑꯣꯡꯀꯦꯁꯣꯔꯤ ꯏꯕꯦꯝꯃ, ꯂꯣꯏꯔꯦ ꯑꯣꯕꯁꯇꯥ꯫ ꯐꯤ ꯃꯌꯥꯝ ꯑꯣꯟꯊꯣꯛꯅ ꯋꯥꯔꯦ꯫ ꯑꯩꯒꯤ ꯕ꯭ꯂꯥꯎꯁꯇꯤ ꯂꯥꯛꯄ ꯑꯣꯏꯔꯔꯣꯏ ꯉꯁꯤ꯫ ꯌꯥꯔꯔꯣꯏ, ꯐꯅꯦꯛꯇꯨꯗꯤ ꯂꯣꯏꯗ꯭ꯔꯤꯕ ꯈꯪꯗꯦ꯫ ꯀꯌꯥꯝ ꯌꯦꯡꯉꯤ ꯐꯤ, ꯀꯌꯥꯝ ꯌꯦꯡꯉꯤ꯫ ꯑꯣꯅꯨ ꯂꯥꯛꯑꯕꯣ? ꯅꯪ ꯈꯪꯍꯧꯗ꯭ꯔꯕ? ꯃꯦꯗꯥꯝ, ꯑꯩꯅ ꯐꯣꯟ ꯇꯧꯔꯤ, ꯅꯪꯅ ꯊꯥꯡꯒꯠꯇ꯭ꯔꯤ ꯀꯩꯒꯤꯅꯣ, ꯃꯦꯗꯥꯝ? ꯇꯥꯔꯣꯏ, ꯅꯪ ꯅꯅꯥꯗꯣ ꯄꯪꯉꯅꯤ, ꯏꯕꯦꯝꯃ꯫ আপোনাৰ নাই ꯈꯪꯅꯕ লৈকে শেষ নহয়। ꯃꯥꯜꯄꯨꯋꯥꯁꯨ ꯆꯥꯔꯤ꯫ ꯑꯆꯧꯕ ꯉꯥꯏ ꯆꯥꯍꯧꯗ꯭ꯔ ꯃꯥꯅꯦ, ꯆꯥꯍꯧꯗ꯭ꯔ ꯃꯥꯅꯦ꯫ ꯍꯥꯎꯏ ꯌꯥꯝꯅ꯫ ꯀꯥꯏꯗ ꯐꯪꯒꯦ ꯁꯦ? ꯃꯣꯏ ꯕꯥꯔꯒꯦꯅꯤꯡꯁꯨ ꯇꯧꯔꯤ ꯀꯟꯅ ꯃꯣꯏꯁꯦ꯫ सिलाई चार्ज 40 रुपीज़ ऑफर मिल गया आपको। ꯑꯁꯤ ꯀꯌꯥ ꯄꯤꯒꯦ ꯑꯗꯨ ꯐꯅꯦꯛꯇꯣ? 450। 450꯫ ꯃꯣꯏ ꯐꯅ ꯌꯥꯝ ꯂꯧꯔꯤꯅꯦ꯫ ꯌꯥꯟ ꯂꯕ? ꯌꯥꯟ꯫ ꯑꯣ, ꯃꯤ, ꯃꯣꯏ ꯂꯨꯍꯣꯡꯕ ꯂꯩꯌꯦ ꯑꯗꯨꯒꯤꯅꯦ꯫ ꯑꯩꯈꯣꯏꯒ ꯐꯤꯖꯦꯠꯇꯤ ꯃꯥꯟꯅꯕ, ꯃꯔꯣꯟ ꯃꯥꯟꯅꯗꯕꯗꯨꯅꯦ꯫ কিমান ঠিক দামটো ক। आंटी को लेकर मत आओ। ꯈꯨꯗꯩ, ꯈꯨꯗꯩ꯫ प्रॉब्लम हो जाएगा। ꯈꯨꯗꯩꯁꯨ ꯄꯥꯝꯃꯤ꯫ কি প্ৰব্লেম দিয়ে? खुदई कितना, 150 का चाहिए? नहीं। 500, 600 का? अच्छा वाला दीजिए। हाँ, अच्छा वाला दीजिए। বিয়া এবাৰে হয়। और नहीं, डीप कलर का दीजिए, वो कलर है, ये दाम तो বস্তু দিব লাগে, অলপ ভাল দিব লাগে। माथा खराब कर देता है। ꯃꯥꯜꯄꯨꯋꯥ ꯈꯔ꯫ ꯀꯣꯃꯥ, ꯀꯣꯃꯥ꯫ ꯕꯥꯔꯒꯦꯅꯤꯡ ꯇꯧꯔꯤ ꯀꯟꯅ꯫ ꯂꯨꯍꯣꯡ ꯐꯤ ꯁꯦꯠ ꯑꯃ ꯂꯧꯈ꯭ꯔꯦ꯫ 540ৰ ওপৰত দিব নোৱাৰো, নহ'লে বা আমি চিধা লাইনত 600ꯀꯤ ꯐꯅꯦꯛꯅꯦ꯫ আপুনি আনি দিয়ক তাক। 1000 লৈ ল'ব। ꯃꯃꯜꯁꯦ꯫ মোৰ ছোৱালী বিয়াৰ পিছত মই কাপোৰ বিজনেছ কৰিম, তোমাৰ পৰা লৈ যাম অলপ কাপোৰ। বিজনেছ ꯇꯧꯒꯦ꯫ হৈছে ন, আছে মানে মাল। एक बार डाल के देखो। পইচা। क्या होता है? ꯕꯤꯖꯤꯅꯦꯁ ꯇꯧꯒꯦ ꯀꯥꯏ ꯍꯥꯏꯒꯠꯂꯛꯑꯦ꯫ দোকানত কিমানৰ আছে, দেখাতহে মানে হেৰি। अभी अभी बोला था ना, ऑरेंज कलर सब ले जाओ। खत्म करो। आप एक बार डाल के देखो बिजनेस, उसके बाद करो। চুপচাপ কৰি। পাইপিং লগাই লগাই ল'ৰাই গালি দিব বুলি। মনে মনে। পিছত এইটো বিচাৰি আছে, এইটো কৰিম তো। এই এতিয়া এটা দৰা দি দিলে গালি দিব। তোমাৰ দামটো কমাই। কেইটা ল'ৰা ছোৱালী? মোৰ ব্লগত যাব দেই। ল'ৰা। বিয়া হোৱা নাই। বিয়া পাতিছে। এইটো বাকী আছে। ꯕꯥꯔꯒꯦꯅꯤꯡ ꯀꯟꯅ ꯇꯧꯔꯤ ꯃꯣꯏ꯫ এইবাৰ ꯇꯥꯍꯜꯂꯨ, ꯇꯥꯍꯜꯂꯨ ꯍꯥꯏꯅ ꯐꯅ ꯅꯨꯡꯉꯥꯏꯖꯩ ꯌꯦꯡꯉꯣ꯫ এইটো বিয়া পাতিলে মই আপোনাক কেইটাৰ লগত এবাৰ ডিল কৰি চাব। এনে মোৰ ফোন নম্বৰ। কেনেকুৱা মোৰ মানে কামোৰ মাৰে, মিহি মিহি কথা কয়, চফ্ট, আমাৰ নিচিনা নহয়। আমাৰ দাম কম, দাম কম। কথা কয়। অলপ মিহি ভালকে খাওক, ইয়াতে পৰি যাব। ইমান দূৰৰ পৰা ꯌꯦꯡꯉꯣ, ꯑꯝꯇ ꯆꯥꯒꯦ, ꯍꯥꯎꯔꯦ꯫ ꯅꯪ ꯆꯥꯔꯣ? ꯑꯥꯙꯥ ꯂꯧꯔꯣꯁꯦ꯫ ꯆꯥꯎꯃꯜꯂꯦ꯫ ꯑꯣ, ꯆꯥꯛꯍꯧꯒꯤ ꯃꯥꯜꯂꯤꯀꯣ? ꯆꯥꯛꯍꯧꯒꯤ ꯃꯥꯜꯂꯤ, ꯁꯤ ꯍꯥꯎꯔꯦ꯫ অলপ টেষ্ট কৰা। খোৱা, খোৱা, তুমি খোৱা। খালোঁ, মই খালোঁ। বৰা চাউলৰ নিচিনা লাগিছে। ভাল লাগিছে, এইটো পেটো পৰে। এইটো পেট বেয়া নহয়। 3000 বুলি কৈছ, চাদৰটো ছোৱালীৰ এটা লাগিব, মোৰ এটা, মই এইটোৱে লাষ্ট, অলপ ময়ো ষ্টাইল কৰিম। অ, বয়স থাকোঁতে পিন্ধি ল'ব লাগে। ওলাবি, সেইটোও দামটো অলপ কমাবি। ꯑꯩ ꯌꯥꯝ ꯃꯊꯧ ꯂꯩꯇꯕ ꯇꯥꯔꯦ, ꯃꯤ ꯕꯥꯔꯒꯦꯅꯤꯡ ꯇꯧꯔꯤꯁꯦ꯫ ꯚꯤꯗꯤꯑꯣ ꯅꯝꯁꯤꯜꯂꯛꯑꯦ ꯐꯅ ꯅꯨꯡꯉꯥꯏ꯫ ꯑꯩꯈꯣꯏꯒ ꯃꯣꯏꯒ ꯐꯤꯖꯦꯠꯇꯤ ꯂꯣꯏ ꯃꯥꯟꯅꯕꯅꯦꯕ, ꯐꯤꯖꯦꯠ ꯁꯦꯠꯄ ꯂꯣꯏ ꯃꯥꯟꯅꯕꯅꯦ, ꯀꯤꯟꯇꯨ ꯃꯔꯣꯟꯗꯅꯤ ꯃꯥꯟꯅꯗ꯭ꯔꯤꯕ꯫ প্ৰব্লেম নাইতো। ইয়াততো টাইমত পাতিব। বুজিছানে? আমাৰ ꯁꯤꯅ ꯕꯁ ꯁ꯭ꯇꯣꯞꯁꯤꯅꯦ, ꯑꯣꯄꯣꯖꯤꯠꯁꯤꯒꯅ ꯃꯩꯇꯩꯒꯤ ꯑꯆꯥꯄꯣꯠ ꯉꯥꯛꯇ ꯌꯣꯜꯂꯤ, ꯃꯩꯇꯩ ꯗꯨꯀꯥꯟ ꯍꯥꯏꯇꯥꯔꯦ ꯁꯤꯗꯤ꯫ ꯁꯤ ꯕꯣꯔꯤꯁꯤꯁꯨ, ꯉꯥꯔꯤꯁꯨ ꯌꯣꯜꯂꯤ, ꯍꯋꯥꯏꯖꯥꯔꯁꯨ ꯌꯣꯜꯂꯤ꯫ ꯍꯋꯥꯏꯖꯥꯔꯁꯨ, ꯁ꯭ꯇꯤꯝ ꯐꯤꯁ, ꯃꯦꯀꯔꯦꯜ, ꯌꯣꯡꯆꯥꯛ, ꯃꯤꯅ ꯄꯣꯠꯁꯨ ꯂꯩꯔꯤ, ꯁꯤꯁꯨ ꯌꯣꯜꯂꯤ꯫ ꯁꯤ ꯃꯩꯇꯩꯒꯤ ꯗꯨꯀꯥꯟꯅꯤ꯫ ꯃꯅꯤꯄꯨꯔꯤ ꯕꯁꯇꯤꯗ ꯌꯣꯡꯆꯥꯛ꯫ ꯌꯦꯡꯉꯤꯅꯦ ꯀꯌꯥ, ꯌꯣꯡꯆꯥꯛꯁꯦ ꯀꯌꯥ ꯄꯤꯒꯦ ꯆꯔꯣꯡ ꯑꯃꯗ? 100ꯒꯤ 13꯫ 100ꯒꯤ 13꯫ ꯀꯥꯏꯒꯤꯅꯣ ꯌꯣꯡꯆꯥꯛꯁꯦ? ꯗꯤꯃꯥꯄꯨꯔꯒꯤ꯫ ꯖꯦꯅꯝꯁꯤꯗꯤ? ꯖꯦꯅꯝꯁꯤꯅ 50꯫ ꯑꯣ, 50꯫ 20꯫ 20꯫ 20꯫ ꯌꯨꯝꯗ ꯍꯧꯔꯤꯅꯦ, ꯑꯩ ꯁꯨꯝ ꯃꯃꯜꯁꯦ ꯍꯪꯗꯣꯛꯏꯕ꯫ ꯑꯁꯤꯅ ꯎ ꯃꯣꯔꯣꯛꯁꯨ ꯌꯣꯜꯂꯤ, ꯑꯁꯦ ꯃꯤꯇꯩ ꯉꯥꯛꯇꯅꯦ ꯌꯣꯜꯂꯤꯁꯦ꯫ ꯁꯤ ꯀꯔꯤꯅꯣ ꯑꯀꯨꯞ ꯑꯀꯨꯞꯄꯁꯦ ꯁꯤꯁꯦ? ꯁꯣꯏꯕꯨꯝ ꯑꯀꯪꯕꯅꯤ ꯏꯕꯦꯝꯃ꯫ ꯑꯣ, ꯁꯣꯏꯕꯨꯝ ꯑꯀꯪꯕ ꯁꯨꯃꯥꯏꯁꯨ ꯌꯣꯟꯅꯕꯣꯔꯦ꯫ ꯑꯗꯣ ꯑꯁꯤ ꯀꯩꯅꯣ, ꯁꯣꯏꯕꯨꯝꯁꯨ ꯌꯥꯎꯔꯤ꯫ ꯐ꯭ꯔꯦꯁ, ꯑꯣ, ꯁꯣꯏꯕꯨꯝ꯫ ꯕꯣꯔꯤ ꯌꯥꯎꯔꯤ꯫ ꯕꯣꯔꯤ꯫ ꯌꯣꯡꯆꯥꯛ ꯌꯥꯎꯔꯤ, ꯉꯥꯔꯤ ꯌꯥꯎꯔꯤ, ꯂꯣꯏꯅꯃꯛ꯫ ꯑꯣ꯫ ꯂꯣꯏ ꯁꯨꯔꯦꯁꯦ꯫ ꯁꯤꯁꯨ ꯌꯣꯡꯆꯥꯛꯁꯦ, ꯉꯥꯔꯤꯗꯤ, ꯃꯅꯥ ꯃꯁꯤꯡꯗꯤ ꯂꯣꯏ ꯄꯠꯂꯦ꯫ ꯄꯨꯜꯂꯩꯁꯨ ꯌꯣꯜꯂꯦ꯫ ꯁꯦ ꯃꯤꯇꯩ ꯗꯨꯀꯥꯟꯅꯤ, ꯕꯖꯥꯔꯅꯤ ꯍꯥꯏꯗꯅ꯫ ꯌꯣꯡꯈꯨꯠꯁꯨ ꯌꯣꯜꯂꯦ꯫ ꯁꯤꯅꯤ ꯃꯤꯇꯩ ꯔꯣꯗ ꯁꯥꯏꯗꯇ ꯃꯌꯥꯝ ꯑꯃ ꯐꯝꯃꯦꯕ꯫ ꯑꯗꯣ ꯁꯣꯝꯒꯤ ꯁꯤꯅ ꯕꯁ ꯁ꯭ꯇꯣꯞꯅꯦꯕ ꯃꯌꯥꯝ꯫ ꯕꯁ ꯁ꯭ꯇꯣꯞꯁꯤꯒ ꯁꯤꯁꯦ ꯑꯩ ꯌꯦꯡꯍꯜꯂꯛꯀꯦꯁꯦ꯫ ꯕꯁ ꯁ꯭ꯇꯣꯞ, ꯕꯁ ꯃꯌꯥꯝ ꯆꯠꯂꯤꯁꯦ, ꯁꯤꯒꯁꯨ ꯃꯤꯇꯩ ꯗꯨꯀꯥꯟ ꯑꯃ ꯂꯩꯌꯦꯕ꯫ ꯍꯥꯏꯗꯤ ꯃꯣꯏ ꯔꯣꯗ ꯁꯥꯏꯗꯇ ꯗꯥꯏꯔꯦꯛ ꯁꯨꯃꯥꯏꯅ ꯌꯣꯟꯕꯅꯦ꯫ ꯌꯣꯡꯆꯥꯛꯇꯒꯤ ꯌꯦꯅꯝꯗꯒꯤ ꯁꯦꯝꯅꯤ ꯃꯣꯏ꯫ ꯌꯦꯅꯝꯗꯣ ꯃꯄꯨꯜꯗ 50ꯒ ꯌꯣꯜꯂꯤ꯫ ꯊꯔꯣꯏꯁꯨ ꯌꯣꯜꯂꯤꯅ ꯁꯤꯒ꯫ ꯑꯣ꯫ ꯁꯤꯅꯦ ꯃꯤꯇꯩꯒꯤ ꯂꯣꯏ ꯍꯦꯛ ꯐꯪꯉꯤ꯫ ꯑꯆꯥꯄꯣꯠ꯫ ꯁꯤꯅꯤ ꯃꯅꯤꯄꯨꯔꯤ ꯕꯁꯇꯤ꯫ ꯁꯤꯅꯦ ꯕꯁꯇ꯫ ꯑꯩꯁꯨ ꯆꯠꯂꯒꯦ꯫